ꯈꯥꯝꯃꯝꯒꯦ꯫ ꯀꯥꯏꯗꯅꯣ? ꯁꯣꯝꯗ ꯂꯥꯛꯑꯣ꯫ ꯑꯩꯈꯣꯏ ꯍꯧꯖꯤꯛ ꯆꯪꯁꯤꯟꯖꯔꯤꯕ ꯈꯣꯡꯖꯪꯁꯤ ꯑꯩꯈꯣꯏꯒꯤ ꯃꯜꯇꯤ ꯇꯥꯁꯀꯤꯡ ꯁ꯭ꯇꯥꯐ ꯑꯦꯖꯨꯀꯦꯁꯟ ꯗꯤꯄꯥꯔꯠꯃꯦꯟꯅ ꯂꯧꯈꯤꯕ 2016-19ꯒꯤ ꯑꯩꯈꯣꯏꯒꯤ ꯔꯤꯀ꯭ꯔꯨꯠꯃꯦꯟꯗꯨꯒꯤꯅꯤ꯫ ꯑꯩꯈꯣꯏꯒꯤ ꯍꯧꯖꯤꯛ ꯆꯠꯊꯔꯤꯕ 2016-19ꯒꯤ ꯄꯣꯠꯁꯤ ꯉꯁꯤ ꯍꯧꯖꯤꯛ ꯐꯥꯎꯕꯗ ꯆꯍꯤ 7-8 ꯁꯨꯔꯦ꯫ ꯆꯍꯤ 7, 8 ꯁꯨꯔꯁꯤꯐꯥꯎꯗ ꯂꯩꯉꯥꯛꯅ ꯀꯔꯤꯝꯇ ꯇꯥꯕꯤꯗꯕ ꯍꯥꯏꯇꯥꯔꯦ꯫ ꯑꯦꯁꯦꯝꯕ꯭ꯂꯤ ꯃꯃꯥꯡꯗꯁꯨ ꯊꯕꯛꯁꯦ ꯍꯥꯏꯗꯣꯛꯀꯅꯤ ꯍꯥꯏꯕꯒꯤ ꯔꯤꯄꯣꯔꯠ ꯑꯃ ꯑꯩꯈꯣꯏꯒꯤ MLA honourable ꯀꯩꯅꯣꯒꯤ MLA ꯀꯌꯥ ꯑꯃꯅ, ꯑꯣꯄꯣꯖꯤꯁꯟꯒꯤ MLA ꯀꯌꯥ ꯑꯃꯅꯁꯨ ꯄꯨꯈꯠꯈ꯭ꯔꯦ꯫ ꯑꯗꯨꯕꯨ ꯑꯩꯈꯣꯏꯒꯤ ꯄ꯭ꯔꯦꯁ ꯃꯦꯗꯤꯌꯥꯗꯁꯨ ꯑꯩꯈꯣꯏ CM ꯃꯁꯥꯅꯁꯨ ꯍꯥꯏꯔꯤꯕ ꯑꯦꯖꯨꯀꯦꯁꯟꯒꯤ MTSꯁꯦ ꯍꯥꯏꯗꯣꯛꯀꯅꯤ ꯍꯥꯏꯕ ꯄꯣꯠ ꯑꯃ ꯃꯤꯌꯥꯝꯗ ꯊꯝꯈ꯭ꯔꯦ꯫ ꯊꯝ ꯇꯥꯔꯒꯁꯨ ꯍꯧꯖꯤꯛ ꯐꯥꯎꯕ ꯑꯩꯈꯣꯏꯒꯤ ꯍꯥꯏꯗꯣꯔꯛꯇ꯭ꯔꯦ꯫ ꯑꯗꯨ ꯇꯧꯕ ꯌꯥꯕ ꯑꯩꯈꯣꯏꯒꯤ ꯄ꯭ꯔꯦꯁ ꯃꯦꯗꯤꯌꯥꯒꯤ ꯈꯣꯡꯖꯪꯒꯤ, ꯁ꯭ꯇ꯭ꯔꯥꯏꯛꯀꯤ, ꯀꯔꯤꯒꯤ, ꯁꯣ ꯂꯣꯟꯕꯒꯤ ꯃꯈꯜ ꯂꯣꯏ ꯁꯨꯅ ꯇꯧꯈ꯭ꯔꯦ ꯏꯂꯦꯛꯁꯟ ꯃꯃꯥꯡꯗ꯫ ꯑꯗꯨꯕꯨ ꯏꯂꯦꯛꯁꯟ ꯃꯇꯨꯡꯗ ꯍꯥꯏꯗꯣꯛꯀꯅꯤ ꯍꯥꯏꯕꯒꯤ ꯄꯣꯠ ꯑꯃꯈꯛ ꯑꯩꯈꯣꯏꯒꯤ MTS ꯀꯥꯡꯕꯨ ꯑꯃꯗꯤ ꯃꯦꯗꯤꯌꯥꯗ CM, honourable MLA, honourable CM ꯕꯤꯔꯦꯟꯅ ꯑꯩꯈꯣꯏꯒꯤ ꯃꯤꯌꯥꯝꯗ ꯊꯝꯈꯤ꯫ ꯏꯂꯦꯛꯁꯟ ꯂꯣꯏꯕ, ꯀꯣꯗ ꯑꯣꯐ ꯀꯟꯗꯛ ꯂꯣꯏꯈ꯭ꯔꯦ꯫ ꯑꯗꯨꯕꯨ ꯍꯧꯖꯤꯛ ꯐꯥꯎꯕ ꯀꯣꯗ ꯑꯣꯐ ꯀꯟꯗꯛ ꯂꯣꯏꯔꯁꯨ ꯊꯕꯛꯁꯦ ꯍꯥꯏꯗꯣꯛꯄꯒꯤ ꯃꯃꯤ ꯎꯗꯕ ꯑꯃꯗꯤ ꯑꯩꯈꯣꯏꯒꯤ JACꯅ ꯆꯪꯁꯤꯜꯂꯛꯄꯗ ꯑꯦꯄꯣꯏꯟꯃꯦꯟ ꯑꯣꯔꯗꯔ CM ꯎꯅꯕꯒꯤ ꯑꯌꯥꯕ ꯂꯧꯕꯁꯤ ꯆꯍꯤ 7, 8 ꯐꯥꯎꯕ ꯑꯩꯈꯣꯏ ꯑꯦꯄꯣꯏꯟꯃꯦꯟ ꯑꯣꯔꯗꯔ ꯂꯧꯔꯕꯁꯨ CM ꯎꯅꯕꯒꯤ ꯑꯌꯥꯕꯁꯤ ꯄꯤꯕꯤꯗꯕꯁꯦ, ꯃꯁꯤꯅ ꯃꯔꯝ ꯑꯣꯏꯔꯒ ꯉꯁꯤ ꯑꯩꯈꯣꯏ ꯄ꯭ꯔꯣꯇꯦꯁ ꯑꯁꯤ ꯇꯧꯖꯕꯅꯤ꯫ ꯑꯩꯈꯣꯏꯅ ꯌꯥꯝꯅ ꯄꯦꯟꯗ꯭ꯔꯤꯗꯤ ꯍꯧꯖꯤꯛ ꯐꯥꯎꯕ CM ꯎꯅꯕꯒꯤ ꯑꯌꯥꯕ ꯄꯤꯗꯕ, ꯑꯗꯒꯤ ꯑꯩꯈꯣꯏꯅ ꯇꯧꯔꯤꯕ ꯃꯌꯥꯝꯁꯦ ꯍꯥꯏꯗꯣꯛꯅꯤ ꯑꯃꯁꯨꯡ ꯍꯥꯏꯗꯣꯛꯑꯣꯏ ꯍꯥꯏꯕ ꯇꯪꯗꯥꯡꯕ ꯑꯃ ꯈꯪꯗꯕꯁꯦ, ꯂꯩꯕꯥꯛꯀꯤ ꯏꯔꯥꯡ ꯂꯩꯅ ꯂꯩꯅ ꯑꯩꯈꯣꯏꯅ ꯆꯠꯊꯔꯤꯕ ꯄ꯭ꯔꯣꯇꯦꯁ ꯑꯁꯦ ꯌꯥꯝꯅ ꯄꯥꯝꯗꯦ꯫ ꯑꯗꯨ ꯑꯣꯏꯇꯥꯔꯒꯁꯨ ꯑꯩꯈꯣꯏꯒꯤ ꯇꯧꯗ ꯌꯥꯗꯕ ꯑꯇꯣꯞꯄ ꯗꯤꯄꯥꯔꯠꯃꯦꯟꯁꯤꯡꯒꯤ ꯑꯣꯏꯕ ꯊꯕꯛ ꯂꯧꯕꯒꯤ ꯑꯃꯁꯨꯡ ꯍꯥꯏꯗꯣꯛꯄꯒꯤ ꯄ꯭ꯔꯣꯁꯦꯁꯁꯤꯡꯗꯤ ꯒꯣꯔꯃꯦꯟꯅ ꯍꯧꯖꯤꯛ ꯐꯥꯎꯕ ꯂꯦꯞꯇꯅ ꯆꯠꯊꯔꯤ꯫ ꯑꯁꯤꯒꯨꯝꯕ ꯂꯩꯕꯥꯛꯀꯤ ꯏꯔꯥꯡ ꯂꯩꯅ ꯂꯩꯅ ꯊꯕꯛ ꯂꯧꯕ ꯑꯃꯁꯨꯡ ꯍꯥꯏꯗꯣꯛꯄꯒꯤ ꯄ꯭ꯔꯣꯁꯦꯁ ꯂꯦꯞꯇꯅ ꯆꯠꯊꯔꯒ 2016-19ꯗ ꯑꯁꯨꯛ ꯀꯨꯏꯔꯕ ꯆꯍꯤ 7, 8ꯒꯤ ꯊꯕꯛꯁꯤꯅ ꯍꯧꯖꯤꯛ ꯐꯥꯎꯕ ꯃꯔꯣꯟ ꯃꯔꯤ ꯍꯥꯏꯕꯤꯗꯕ ꯂꯩꯉꯥꯛꯁꯦ ꯌꯥꯝ ꯊꯤꯅ ꯄꯦꯟꯗꯦ꯫ ꯑꯗꯨꯅ ꯑꯁꯤꯒꯨꯝꯕ ꯄꯦꯟꯗꯕꯒꯤ ꯃꯥꯌꯣꯛꯇ ꯉꯁꯤ ꯑꯩꯈꯣꯏ CM ꯎꯅꯕꯒꯤ ꯈꯣꯡꯖꯪ ꯑꯁꯦ ꯍꯧꯖꯤꯛ ꯍꯧꯖꯤꯛ ꯑꯩꯈꯣꯏ ꯃꯤꯌꯥꯝ ꯑꯩꯈꯣꯏ ꯗꯤꯁꯇ꯭ꯔꯤꯛ ꯈꯨꯗꯤꯡꯃꯛꯇꯒꯤ ꯂꯦꯡꯕꯤꯔꯛꯇꯨꯅ ꯑꯩꯈꯣꯏꯒꯤ MTS ꯊꯥꯈꯤꯕ ꯃꯤꯑꯣꯏ 30,000, 30ꯒꯤ ꯃꯌꯥꯅꯤ, ꯑꯣꯟꯂꯤ 28, 29,000ꯃꯨꯛꯅꯤ꯫ ꯑꯁꯨꯛ ꯌꯥꯝꯂꯕ ꯃꯤꯌꯥꯝꯁꯦ ꯑꯩꯈꯣꯏ ꯗꯤꯁꯇ꯭ꯔꯤꯛ ꯗꯤꯁꯇ꯭ꯔꯤꯛꯁꯤꯡꯗꯒꯤ ꯍꯧꯅꯔꯨꯕ ꯇꯧꯗꯅ ꯄꯦꯟꯗꯕ ꯃꯌꯥꯝ ꯑꯁꯤꯅ ꯉꯁꯤ CM ꯎꯅꯒꯦꯅ ꯑꯩꯈꯣꯏ ꯍꯧꯖꯤꯛ ꯍꯧꯖꯤꯛ CM bungalow ꯃꯃꯥꯡꯁꯤꯗ ꯑꯩꯈꯣꯏ ꯊꯝꯖꯤꯟꯖꯕꯅꯤ꯫ ꯑꯗꯨꯅ ꯑꯩꯈꯣꯏꯅ ꯊꯝꯖꯔꯤꯕ ꯄꯣꯠꯇꯤ CM, honourable CM ꯑꯃꯗꯤ ꯃꯔꯤ ꯂꯩꯅꯕ ꯑꯣꯊꯣꯔꯤꯇꯤ, ꯑꯦꯖꯨꯀꯦꯁꯟ ꯃꯤꯅꯤꯁꯇꯔ ꯑꯃꯗꯤ ꯗꯥꯏꯔꯦꯛꯇꯔ ꯀꯔꯤ ꯃꯔꯝꯒꯤ ꯊꯕꯛꯁꯦ ꯍꯥꯏꯗꯣꯛꯇ꯭ꯔꯤꯕꯅꯣ? ꯍꯥꯏꯗꯣꯛꯑꯣꯏꯗꯕ ꯂꯩꯔꯒꯗꯤ ꯃꯤꯌꯥꯝꯗ ꯈꯪꯍꯜꯂꯣ꯫ ꯂꯩꯕꯥꯛꯀꯤ ꯑꯁꯨꯛ ꯂꯨꯔꯕ ꯏꯔꯥꯡ ꯃꯔꯛꯁꯤꯗ ꯑꯩꯈꯣꯏ ꯄ꯭ꯔꯣꯇꯦꯁ ꯇꯧꯕ ꯄꯥꯝꯗꯦ꯫ CSO ꯀꯥꯡꯕꯨꯁꯤꯡꯗ ꯑꯩꯈꯣꯏꯅ ꯏꯔꯥꯡ ꯂꯩꯅ ꯂꯩꯅ ꯑꯩꯈꯣꯏꯒꯤ ꯊꯕꯛꯀꯤꯗꯃꯛꯇ ꯑꯩꯈꯣꯏ ꯈꯣꯡꯖꯪ ꯆꯪꯕꯁꯨ ꯄꯥꯝꯖꯗꯦ꯫ ꯃꯔꯝ ꯑꯗꯨꯅ ꯍꯥꯏꯔꯤꯕ ꯑꯩꯈꯣꯏꯒꯤ ꯊꯕꯛ ꯍꯥꯏꯗꯣꯛꯅꯤ ꯑꯃꯁꯨꯡ ꯍꯥꯏꯗꯣꯛꯑꯣꯏ ꯍꯥꯏꯕ ꯄꯣꯠꯁꯦ ꯑꯦꯖꯨꯀꯦꯁꯟ ꯃꯤꯅꯤꯁꯇꯔ, ꯑꯣꯅꯔꯦꯕꯜ CM ꯑꯃꯗꯤ ꯗꯥꯏꯔꯦꯛꯇꯔ ꯍꯥꯏꯔꯤꯕꯁꯤꯡꯁꯤꯅ ꯑꯩꯈꯣꯏꯒꯤ ꯃꯌꯦꯛ ꯁꯦꯡꯅ ꯍꯥꯏꯗꯣꯛꯅꯤ ꯑꯃꯁꯨꯡ ꯍꯥꯏꯗꯣꯛꯑꯣꯏ ꯍꯥꯏꯕ ꯄꯣꯠꯁꯦ ꯉꯁꯤꯃꯛ ꯑꯩꯈꯣꯏ ꯂꯧꯕ ꯄꯥꯝꯃꯤ꯫